ꯖꯥꯁꯤ ꯀꯥꯏ ꯆꯠꯅꯤ? ꯔꯦꯡꯕꯦꯡ ꯆꯠꯇꯅꯦ꯫ ꯔꯦꯡꯕꯦꯡꯗ ꯑꯩꯈꯣꯏꯒꯤ ꯂꯝ ꯀꯟꯕꯗꯣ, ꯄꯥꯟꯊꯣꯏꯕꯤ ꯈꯨꯕꯝ ꯍꯥꯏ꯫ ꯈꯨꯕꯝ ꯍꯥꯏꯅ꯫ ꯀꯨꯏꯔꯕ ꯋꯥꯅꯤ꯫ ꯃꯇꯝꯗꯨ ꯒꯥꯔꯤꯒ ꯐꯪꯗꯦ, ꯖꯤꯞꯇ ꯆꯠꯂꯝꯃꯤ꯫ ꯆꯠꯂꯦ꯫ ꯃꯣꯏ ꯑꯍꯨꯝꯅ ꯀꯩꯗꯧꯔꯦ? ꯖꯤꯞꯇꯒꯤ ꯆꯦꯡ ꯆꯥꯛ ꯈꯥꯏꯗꯔꯦ, ꯀꯩ ꯑꯩꯈꯣꯏ ꯇꯣꯁꯂꯥꯒ ꯄꯨꯊꯣꯛꯂꯦ, ꯈꯦꯆꯤ ꯍꯧ꯫ ꯃꯥ ꯍꯥꯏ, ꯈꯪꯕ꯭ꯔꯥ? ꯗꯕꯥꯀꯥ ꯆꯤꯡꯗꯨ ꯃꯊꯛ ꯀꯥꯔꯁꯨ, ꯃꯊꯛꯇ ꯀꯩ ꯂꯩꯒꯦ ꯌꯦꯡꯉꯨꯁꯦ꯫ ꯑꯩ ꯂꯣꯏꯔꯦ꯫ ꯐꯔꯦ, ꯌꯥꯎ ꯆꯠꯀꯅꯤ꯫ ꯑꯩ ꯃꯣꯏ ꯑꯣꯖꯥꯅꯤ, ꯃꯣꯏ ꯑꯍꯨꯝ ꯈꯦꯆꯤ ꯊꯣꯡꯍꯧꯔꯦ꯫ ꯆꯤꯡꯁꯦ ꯑꯩꯅ ꯀꯥꯕꯁꯤ, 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 ꯀꯥꯔꯦ꯫ ꯑꯩꯅ ꯈꯜꯂꯤꯕ ꯆꯤꯡꯁꯦ ꯁꯨꯃꯥꯏꯅ ꯇꯧꯅ ꯎꯕꯗꯨꯒ ꯃꯊꯛꯁꯦ ꯁꯨꯃꯥꯏꯅ ꯇꯨꯝꯕꯣꯔꯦ ꯈꯜꯂꯤꯕ꯫ ꯃꯊꯛ ꯀꯥꯔꯒ ꯍꯦꯛꯇ ꯄꯨꯡꯄꯥꯛ ꯄꯥꯛꯈ꯭ꯔꯦꯕ꯫ ꯑꯩ ꯁꯤꯗꯤ ꯌꯥꯝ ꯄꯥꯛꯏꯅ ꯁꯤꯗꯤ꯫ ꯈꯔ ꯑꯃꯨꯛ ꯆꯠꯁꯜꯂ ꯌꯦꯡꯒꯦ, ꯑꯃꯨꯛꯁꯨ ꯑꯀꯨꯠꯄ ꯐꯤꯕꯝ ꯂꯩꯔꯝꯃꯦ꯫ ꯑꯩꯗꯤ ꯌꯥꯝ ꯆꯠꯂꯝꯃꯦ, ꯂꯤꯟꯒ ꯂꯩꯔꯝꯕ ꯇꯣꯛꯑꯅꯤ, ꯑꯩ ꯍꯟꯊꯔꯦ꯫ ꯍꯟꯊꯔꯛꯄ ꯃꯇꯝꯁꯤꯒ ꯑꯩꯒꯤ ꯃꯇꯝꯗ ꯅꯧꯅ ꯊꯣꯛꯄ ꯇꯥꯏꯝ ꯁ꯭ꯇꯥꯔ ꯁꯥꯏꯠꯇꯒ ꯃꯔꯤ ꯆꯥꯄꯤ ꯊꯥꯕ ꯑꯃꯨꯛꯀ ꯄꯥꯜꯂꯗꯅ ꯑꯩ ꯎꯞꯅ ꯁꯤꯔꯝꯃꯦ꯫ ꯑꯗꯨꯕꯨ ꯁꯤꯔꯦ ꯀꯥꯏ꯫ ꯑꯗ ꯃꯥꯅ ꯑꯩ ꯆꯤꯡꯗꯩ ꯀꯨꯝꯃꯛꯑꯦ꯫ ꯀꯨꯝꯃꯛꯑꯒ ꯀꯨꯝꯃꯛꯄꯗ ꯑꯩ ꯈꯔꯗꯤ ꯀꯥꯏ꯫ ꯆꯤꯡꯗꯩ ꯀꯨꯝꯃꯛꯄꯗ꯫ ꯑꯗꯨꯗꯒꯤꯗꯤ ꯑꯩ ꯘꯔꯤ ꯀꯥꯏꯕ ꯃꯇꯥꯡꯁꯦ ꯑꯩ ꯉꯥꯛꯇꯪ ꯂꯩꯔ ꯇꯝꯒꯦ꯫ ꯘꯔꯤꯁꯦ ꯀꯥꯏꯔꯦ꯫ ꯍꯜꯂꯛꯑꯦ ꯃꯣꯏꯁꯨ ꯈꯦꯆꯤꯅ꯫ ꯃꯊꯛꯇꯤ ꯁꯨꯃꯥꯏꯅ ꯌꯦꯡꯊꯔꯛꯄꯗꯕ ꯑꯩꯈꯣꯏꯒꯤ ꯂꯝꯕꯦꯟꯁꯦ ꯑꯩꯈꯣꯏ ꯐꯩꯖꯣꯝ ꯐꯧꯔꯒ, ꯐꯩꯖꯣꯝ ꯁꯨꯔ ꯐꯧ ꯇꯧꯗꯅ ꯑꯗꯨꯃꯥꯏꯅ ꯎꯏꯌꯦ꯫ ꯑꯩ ꯀꯨꯝꯃꯒ ꯑꯃ ꯍꯥꯏ, ꯀꯩ ꯍꯥꯏꯔꯣ? ꯀꯔꯤ ꯎꯔꯛꯀꯦ? ꯑꯩꯁ, ꯋꯥꯏ ꯍꯥꯏ꯫ ꯀꯌꯥ? ꯑꯩꯁ, ꯄꯥꯛꯏꯔꯥ? ꯑꯩꯈꯣꯏꯁꯨ ꯄꯥꯛꯏ, ꯁ꯭ꯋꯥꯏꯗ ꯄꯥꯛꯏ, ꯆꯤꯡ ꯃꯊꯛꯇꯁꯨ꯫ ꯑꯀꯨꯠꯄꯁꯨ ꯑꯗꯨꯝ ꯂꯩ, ꯁ꯭ꯋꯥꯏ ꯄꯥꯛꯏ꯫ ꯀꯥꯕꯅ ꯅꯨꯡꯉꯥꯏꯕ꯭ꯔꯥ, ꯀꯨꯝꯕꯅ ꯅꯨꯡꯉꯥꯏꯕ꯭ꯔꯥ? ꯑꯩꯅ ꯀꯥꯕꯗꯤ ꯅꯨꯡꯉꯥꯏ, ꯀꯨꯝꯕꯅ ꯍꯦꯜꯂꯤ ꯂꯨꯕ꯫ ꯆꯤꯡꯁꯦ ꯀꯨꯝꯕꯅ ꯑꯃꯨꯛ ꯍꯦꯜꯂꯦꯕ ꯂꯨꯕꯁꯦ꯫ ꯑꯩꯈꯣꯏ ꯀꯥꯕꯗꯤ ꯖꯥꯝꯗ ꯀꯥꯈꯤꯅꯤ, ꯀꯨꯝꯕꯗꯤ ꯖꯥꯝꯐꯝ ꯂꯩꯇꯦꯕ꯫ ꯆꯤꯡ ꯀꯨꯝꯕꯗ, ꯑꯉꯝꯕ ꯀꯨꯝꯕꯗ ꯀꯔꯤꯕꯨ ꯂꯦꯞꯄꯨ ꯂꯦꯞꯈꯠꯂꯨꯔꯕ ꯅꯪ ꯍꯥꯏꯔꯨꯕ ꯅꯠꯇꯅ ꯎꯄꯥꯏ ꯂꯩꯇꯦ꯫ ꯐꯝ ꯐꯝꯅ ꯁꯤꯠ ꯁꯤꯠꯅ ꯁꯤꯠꯅ ꯀꯨꯝ ꯇꯥꯕ ꯃꯥ ꯃꯥꯅ꯫ ꯑꯩꯅ ꯑꯁ ꯋꯥꯔꯦ ꯂꯦꯞꯈꯠꯂꯨꯕꯁꯦ꯫ ꯃꯊꯟꯇ ꯆꯤꯡꯊꯩꯅꯦ ꯏꯁꯥꯁꯦ꯫ ꯆꯤꯡꯊꯕ, ꯆꯤꯡꯊꯔꯒ ꯑꯩꯅ ꯎ ꯃꯄꯥ ꯑꯃ ꯀꯣꯜꯂꯒ ꯑꯩꯁꯦ ꯉꯥꯛꯎꯕꯅꯦꯕ꯫ ꯘꯔꯤꯗꯣ ꯀꯥꯏꯕꯅꯦꯕ꯫ ꯑꯣꯖꯥꯅ ꯍꯥꯏ, "ꯀꯨꯝꯕꯅ ꯅꯨꯡꯉꯥꯏꯕ꯭ꯔꯥ, ꯀꯥꯕꯅ ꯅꯨꯡꯉꯥꯏꯕ꯭ꯔꯥ?" ꯑꯣꯖꯥ, ꯀꯨꯝꯕꯅ ꯅꯨꯡꯉꯥꯏꯇꯦ, ꯋꯥꯏ, ꯆꯨꯝꯃꯦ꯫ ꯑꯦꯟꯁꯥꯔ ꯆꯨꯝꯃꯦ꯫ ꯑꯩꯁ, ꯑꯣꯖꯥ, ꯑꯩ ꯂꯦꯞꯈꯠꯂꯨꯔ ꯁꯤꯔꯝꯃꯦ꯫ ꯀꯔꯤꯒꯤ ꯂꯦꯞꯈꯠꯂꯤꯅꯣ? ꯑꯁꯨꯃꯥꯏꯅꯅꯦ, ꯀꯌꯥꯔꯣꯝꯕ ꯃꯈꯣꯏ ꯑꯅꯤꯅ ꯂꯨꯆꯤꯡꯕꯤꯔꯒ ꯑꯣꯖꯥꯒꯅꯦ, ꯁꯨꯃꯥꯏꯅ ꯑꯩꯕꯨꯁꯨ ꯌꯥꯝ ꯄꯨꯕꯤꯔꯝꯃꯤ꯫ ꯌꯥꯝꯅ ꯆꯩ ꯊꯥꯡꯒꯤ ꯃꯔꯝꯗ, ꯍꯛꯆꯥꯡ ꯁꯥꯖꯦꯜꯒꯤ ꯃꯔꯝꯗ, ꯁꯤꯒꯤ ꯃꯔꯝꯗ ꯃꯌꯥꯝ ꯑꯩꯅ ꯃꯍꯥꯛꯅ ꯏꯔꯝꯕ, ꯑꯩꯈꯣꯏ ꯑꯉꯥꯡ ꯑꯣꯏꯔꯤ꯫ ꯑꯗꯨꯒ ꯍꯥꯏꯔꯤꯁꯦ ꯀꯔꯤ, ꯐꯥꯔꯁ ꯐꯣꯡꯈꯤꯕꯗꯣ, ꯃꯍꯥꯗꯦꯕ ꯃꯟꯗꯤꯔꯗ ꯐꯣꯡꯈꯤꯕꯗꯣ, ꯅꯪꯒꯤ ꯄꯣꯂꯣꯗꯤ ꯑꯁꯤꯔꯥ ꯍꯥꯏꯁꯦ꯫ ꯃꯔꯨꯞ, ꯑꯩꯈꯣꯏ ꯑꯉꯥꯡ ꯑꯣꯏꯔꯤꯉꯩ ꯑꯦꯛꯗꯝ ꯑꯊꯥꯂꯦ ꯄꯊꯥꯂꯦ ꯃꯇꯝꯗꯤ ꯑꯩꯈꯣꯏ ꯌꯦꯡꯍꯧꯔꯤ꯫ ꯀꯥꯝꯅꯤꯗꯨꯁꯨ ꯌꯥꯎ ꯃꯥꯜꯂꯦ꯫ ꯅꯠꯇ꯭ꯔꯥ? ꯑꯗꯨ ꯃꯇꯨꯡꯗ ꯅꯣꯡꯈꯣꯡ ꯀꯣꯏꯕ ꯑꯃꯁꯨꯡ ꯑꯃꯅ ꯊꯝꯕꯥꯜꯅꯨ, ꯌꯥꯏꯔꯤꯄꯣꯛ ꯃꯥꯡꯈꯤꯕ ꯁꯅꯥꯁꯦ ꯑꯩ ꯌꯥꯎꯍꯧꯗꯦ꯫ ꯅꯣꯡꯈꯣꯡ ꯀꯣꯏꯕꯗ ꯑꯩꯅ ꯑꯦꯛꯇꯤꯚ ꯀꯩꯅꯣ ꯑꯃ ꯑꯩꯉꯣꯟꯗ ꯄꯥꯔꯠ ꯄꯤ, ꯑꯩꯉꯣꯟꯗ ꯂꯤꯂꯥꯁꯦ ꯌꯥꯝꯅ ꯄꯣꯄꯨꯂꯔ, ꯑꯩꯈꯣꯏ ꯌꯥꯝꯅ ꯈꯨꯡꯒꯪ ꯈꯨꯗꯤꯡ ꯌꯥꯝ ꯆꯠ ꯁꯥꯟꯅꯈꯤ꯫ ꯕꯥꯊꯣꯟ ꯆꯟꯗꯦ, ꯑꯩꯈꯣꯏꯅ ꯁꯥꯟꯅꯕ ꯉꯝꯗꯦ꯫ ꯑꯩꯈꯣꯏ ꯃꯤꯗꯨꯗꯤ ꯉꯥꯏꯔꯦ, ꯑꯃ ꯋꯥꯠꯂꯤ, ꯑꯃ ꯑꯩꯈꯣꯏ ꯑꯗꯨꯃꯥꯏꯅ ꯇꯧꯔꯦ꯫ ꯑꯃꯅ ꯀꯔꯤ, ꯌꯥꯏꯔꯤꯄꯣꯛ ꯊꯝꯕꯥꯜꯅꯨ, ꯑꯁꯤꯁꯨ ꯏꯁꯥꯃꯛ ꯑꯩ ꯄꯥꯔꯠ ꯑꯣꯏꯅ ꯌꯥꯎꯖꯈꯤ꯫ ꯑꯗꯨꯅ ꯆꯨꯝꯃꯤ, ꯑꯩꯈꯣꯏ ꯃꯍꯥꯛ ꯑꯁꯦ ꯃꯥꯒꯤ ꯅꯤꯡꯁꯤꯡ ꯊꯧꯔꯝꯁꯦ ꯑꯩꯈꯣꯏꯅ ꯁꯨꯝ ꯎꯕꯗ ꯑꯩꯒꯤ, ꯍꯣꯏ, ꯃꯗꯨꯗꯤ ꯀꯧꯖꯃꯟꯗꯦ꯫ ꯑꯩꯅ ꯍꯥꯏꯔꯒ ꯏꯄꯥꯗꯣ ꯐꯩ ꯍꯥꯏꯔꯒ ꯃꯤ ꯀꯧꯔꯒ ꯃꯊꯪ, ꯃꯊꯪ, ꯃꯊꯪ ꯇꯧꯔꯒ ꯐꯔꯛꯇꯣꯏꯅꯦꯕ ꯑꯐꯕ ꯃꯤꯗꯨꯗꯤ꯫ ꯃꯊꯪꯗꯗꯤ ꯑꯩ ꯄꯣꯔꯣꯝꯂꯦꯟꯒꯤ, ꯑꯄꯨꯟꯕ ꯄꯣꯔꯣꯝꯂꯦꯟꯒꯤ ꯆꯤꯌꯥꯔꯃꯦꯟ ꯑꯃ ꯑꯣꯏꯅ ꯃꯍꯥꯛ ꯑꯁꯦ ꯑꯩꯈꯣꯏ ꯄꯣꯔꯣꯝꯂꯦꯟꯒ ꯌꯥꯝꯅ ꯍꯥꯏꯕꯨ, ꯄꯣꯔꯝ ꯁꯦꯝꯕꯗ ꯃꯥꯁꯦ ꯌꯥꯎꯔꯛꯑꯕꯅꯤ ꯍꯥꯏꯅꯤꯡꯕ ꯊꯣꯛꯇꯦ꯫ ꯃꯔꯝꯗꯤ ꯁꯦꯝꯕ ꯌꯥꯎꯋꯦ꯫ ꯃꯔꯝꯗꯤ ꯑꯝꯐꯂꯥꯗ ꯄꯣꯔꯝ, ꯑꯄꯨꯟꯕ ꯄꯣꯔꯝꯂꯦꯟ ꯃꯔꯨꯞ ꯍꯥꯏꯁꯦ ꯑꯝꯐꯂꯥꯗ ꯁꯦꯝꯕꯅꯦꯕ꯫ ꯁꯦꯝꯕ ꯃꯇꯝꯁꯤꯗ ꯃꯍꯥꯛ ꯄꯤꯙꯥꯔꯤ, ꯃꯉꯣꯜ ꯁꯤꯡ, ꯃꯣꯏꯅꯥ, ꯃꯈꯣꯏꯁꯨ ꯌꯥꯎꯔ ꯁꯦꯝꯈꯤ ꯅꯠꯇ꯭ꯔꯥ? ꯍꯥꯟꯅꯗꯤ ꯑꯁꯤ ꯋꯥꯔꯤꯁꯤ ꯇꯣꯛꯈ꯭ꯔꯦ꯫ ꯄꯣꯔꯝ ꯁꯦꯝꯃꯝꯃꯤꯁꯦ ꯃꯈꯣꯏ꯫ ꯃꯔꯝꯅ ꯑꯩ ꯍꯧꯖꯤꯛ ꯍꯧꯖꯤꯛ ꯄꯣꯔꯝꯂꯦꯟꯒꯤ ꯃꯈꯣꯏꯒꯤ ꯊꯧꯖꯥꯜꯗꯒꯤ, ꯃꯈꯣꯏꯒꯤ ꯃꯉꯥꯜꯗꯒꯤ ꯑꯩ ꯉꯁꯤ ꯑꯁꯤꯒꯤ ꯁ꯭ꯇꯦꯞ ꯑꯩ ꯀꯩꯁꯨ ꯈꯪꯗ꯭ꯔꯁꯨ ꯉꯁꯤ ꯄꯣꯔꯝꯂꯦꯟꯒꯤ ꯄ꯭ꯔꯁꯤꯗꯦꯟ ꯑꯃ ꯑꯣꯏꯗꯅ ꯂꯥꯛꯏꯕꯁꯦ, ꯑꯩꯅ ꯄꯣꯔꯝꯂꯦꯟꯒꯤ ꯄ꯭ꯔꯁꯤꯗꯦꯟ ꯑꯃ ꯑꯣꯏꯔꯤꯉꯩꯁꯤꯒ ꯃꯍꯥꯛꯀꯤ ꯃꯊꯪꯒꯤ ꯇꯥꯏꯕꯪ ꯐꯥꯎꯕ ꯅꯤꯡꯁꯤꯡ ꯊꯧꯔꯝꯁꯦ ꯅꯣꯡꯊꯣꯝꯕꯝ ꯂꯥꯏꯕ꯭ꯔꯦꯔꯤ ꯀꯝ ꯃ꯭ꯌꯨꯖꯤꯌꯝ ꯑꯦꯟ ꯄꯕ꯭ꯂꯤꯀꯦꯁꯟꯒ ꯀꯣꯟꯅꯅ ꯄꯣꯔꯣꯝꯂꯦꯟꯒ ꯌꯥꯎꯅ ꯄꯥꯡꯊꯣꯛꯅꯕꯒꯤꯁꯦ ꯑꯩ ꯍꯣꯠꯅꯖꯒꯦ ꯑꯃꯁꯨꯡ ꯍꯣꯠꯅꯅꯕꯒꯤ ꯊꯧꯔꯝꯁꯦ ꯑꯩ ꯍꯣꯠꯅꯖꯒꯦ꯫ ꯃꯁꯤ ꯍꯥꯏꯔꯒ ꯑꯩ ꯃꯇꯥꯡꯁꯤ ꯂꯣꯏꯁꯤꯟꯖꯔꯒꯦ꯫ ꯑꯩꯈꯣꯏꯒꯤ ꯒꯦꯁ ꯑꯣꯐ ꯑꯣꯅꯔꯅ ꯌꯥꯝꯅ ꯐꯖꯔꯕ ꯋꯥꯐꯝ ꯑꯃ ꯃꯌꯥꯝꯒꯤ ꯃꯐꯝꯗ ꯍꯥꯏꯗꯤ ꯐꯣꯡꯗꯣꯛꯏ꯫ ꯍꯥꯏꯗꯤ ꯃꯊꯪ ꯑꯁꯤꯗꯤ ꯑꯄꯨꯟꯕ ꯄ꯭ꯔꯣꯕ꯭ꯂꯦꯝꯒ ꯍꯥꯏꯗꯤ ꯅꯣꯡꯊꯣꯝꯕꯝ ꯂꯥꯏꯕ꯭ꯔꯦꯔꯤꯒ ꯄꯨꯜꯂꯦ ꯍꯥꯏꯔꯒ ꯇꯧꯕꯒꯤ ꯋꯥꯐꯝ ꯑꯃ꯫ ꯑꯗꯣ ꯃꯊꯪ ꯃꯊꯪꯗ ꯇꯧꯗꯅ ꯂꯥꯁꯇ ꯑꯩꯈꯣꯏꯒꯤ ꯑꯄꯨꯟꯕ ꯄ꯭ꯔꯣꯕ꯭ꯂꯦꯝ ꯃꯔꯛꯇꯨꯅ ꯁꯨꯝ ꯇꯧꯈꯤꯕ ꯑꯁꯤꯁꯨ ꯁꯨꯝ ꯀꯥꯏꯗꯕ ꯑꯃ ꯂꯩ꯫ ꯀꯔꯤꯒꯤꯅꯣ ꯍꯥꯏꯗꯤ ꯑꯁꯤ ꯑꯄꯨꯟꯕ ꯄ꯭ꯔꯣꯕ꯭ꯂꯦꯝꯒꯤ ꯍꯦꯛ ꯍꯧꯗꯣꯛꯄꯁꯦ ꯈꯣꯖꯥꯏꯗ ꯃꯍꯥꯛꯅꯦ ꯍꯥꯏꯖꯅꯤꯡꯉꯤ꯫ ꯃꯊꯪꯗ ꯑꯩꯈꯣꯏꯒꯤ ꯀꯩꯅꯣꯒꯤ ꯀꯥꯂꯤ ꯅꯣꯡꯃꯒꯤ ꯑꯩꯒꯤ ꯍꯥꯏꯗꯤ ꯀꯩꯅꯣ ꯑꯩꯈꯣꯏꯒꯤꯗꯤ ꯍꯥꯏꯗꯤ ꯏꯌꯥꯅꯨꯄꯥ ꯊꯣꯛꯄ ꯀꯩꯅꯣꯒꯤ ꯇꯥꯎꯔꯦꯝꯒꯤ ꯀꯣꯃꯣꯜꯅ ꯋꯥꯐꯝ ꯑꯃꯅꯤꯗꯪ ꯐꯣꯡꯕꯤꯅꯕ ꯑꯩ ꯁꯤꯗ ꯀꯧꯁꯤꯟꯖꯔꯤ꯫ ꯑꯩ ꯌꯥꯔꯦꯅꯦ, ꯑꯩ ꯍꯥꯏꯅꯤꯡꯉꯥꯏ ꯂꯩꯇ꯭ꯔꯦ꯫ ꯌꯥꯔꯦ, ꯌꯥꯔꯦ, ꯌꯥꯔꯦ꯫ ꯌꯥꯔꯦ, ꯌꯥꯔꯦ꯫ ꯌꯥꯔꯕꯣ? ꯌꯥꯔꯦ, ꯌꯥꯔꯦ꯫ ꯑꯁꯤꯗꯤ ꯊꯦꯡꯖꯤꯜꯂꯛꯑꯦꯅ ꯏꯃꯥ ꯏꯕꯦꯟꯅ ꯃꯁꯤ ꯐꯥꯅ ꯆꯠꯅꯕ ꯇꯧꯗꯣꯏ꯫ ꯂꯣꯏꯔꯦ, ꯂꯣꯏꯔꯦ, ꯂꯣꯏꯔꯦ꯫ ꯑꯗ ꯍꯧꯖꯤꯛ ꯑꯩꯁꯦ ꯑꯗꯨꯒꯤ ꯃꯇꯥꯡ ꯑꯁꯤꯗ ꯑꯩꯈꯣꯏ ꯂꯣꯏꯁꯤꯟꯖꯔꯅꯤ꯫ ꯑꯗꯨꯅ ꯑꯆꯥ ꯑꯊꯛ ꯈꯔ ꯂꯥꯡꯈꯤꯕꯗꯨꯁꯨ ꯑꯩꯈꯣꯏ ꯊꯧꯔꯥꯡ ꯇꯧꯕ ꯌꯥꯔꯦ꯫ ꯋꯥꯐꯝ ꯑꯃꯅꯤꯇꯪ ꯑꯩꯁꯦ ꯍꯥꯏꯔꯦ, ꯑꯗꯨ ꯄꯣꯊꯥꯔꯅꯤ꯫ ꯑꯗ ꯍꯧꯖꯤꯛ ꯏꯌꯥꯝꯕ, ꯑꯩꯈꯣꯏꯒꯤ ꯅꯣꯡꯊꯣꯝꯕꯝ ꯃꯪꯒꯣꯜ ꯏꯌꯥꯝꯕ ꯑꯁꯤ ꯑꯩꯈꯣꯏ ꯏꯆꯤꯟ ꯏꯅꯥꯎ, ꯌꯥꯝꯅ ꯏꯆꯤꯟ ꯏꯅꯥꯎ ꯑꯣꯏꯔꯦ, ꯀꯅꯥꯒꯨꯝꯕꯅꯗꯤ ꯏꯆꯤꯟ ꯏꯅꯥꯎ ꯑꯣꯏꯔꯦ, ꯑꯗꯨ ꯍꯥꯏꯗꯤ ꯑꯩꯈꯣꯏꯒꯤ ꯋꯥꯔꯤ ꯁꯥꯟꯅꯗꯕ, ꯇꯤꯟꯅꯗꯕ ꯑꯗꯨꯒꯨꯝꯕꯁꯨ ꯃꯌꯥꯝꯁꯨ ꯌꯥꯎꯏ꯫ ꯑꯩꯈꯣꯏ ꯏꯆꯦꯁꯨ ꯋꯥ ꯑꯃ ꯍꯥꯏꯒꯗ꯭ꯔꯥꯅꯦ? ꯑꯆꯥ, ꯍꯧꯖꯤꯛ ꯑꯩꯅ ꯌꯥꯝ ꯇꯦꯟꯇꯛꯅ ꯏꯌꯥꯝꯕꯒꯤ ꯋꯥꯐꯝ ꯑꯃꯅꯦ ꯑꯩ ꯍꯥꯏꯖꯒꯦ꯫ ꯑꯁꯤ ꯑꯩꯈꯣꯏ ꯖꯍꯥ, ꯍꯥꯏꯗꯤ ꯑꯩꯈꯣꯏ ꯀꯩꯅꯣ ꯇꯧꯕ ꯃꯇꯝꯗ ꯏꯕ ꯈꯪꯗꯦ, ꯈꯣꯠꯄ ꯈꯪꯗꯦ, ꯖꯍꯥ ꯆꯠꯄ ꯈꯣꯠꯄ ꯌꯥꯝꯅ ꯋꯥꯔꯤ ꯋꯥꯇꯥꯏ ꯁꯥꯟꯅꯔꯒ ꯑꯩꯈꯣꯏ ꯆꯠꯃꯤꯟꯅꯩ꯫ ꯑꯗꯨꯅ ꯃꯉꯣꯟꯗꯅꯦ ꯀꯔꯤꯒꯨꯝꯕ ꯑꯃ ꯑꯗꯨꯝ ꯂꯩ꯫ ꯍꯥꯏꯗꯤ ꯀꯔꯤꯒꯨꯝꯕ ꯑꯃ ꯄꯨꯊꯣꯛꯄ ꯈꯣꯠꯇꯣꯛꯄ, ꯂꯪꯂꯥ ꯂꯪꯖꯤꯟ ꯆꯤꯡꯊꯣꯛꯄꯁꯦ, ꯃꯁꯤꯒꯨꯝꯕꯒꯤ ꯃꯥꯒꯤ ꯁꯛꯇꯤ ꯑꯃ ꯃꯉꯣꯟꯗ ꯂꯩ꯫ ꯑꯗꯨꯒꯤ ꯁꯛꯇꯤꯗꯣ ꯌꯥꯡꯉꯣꯟꯗꯗꯤ ꯂꯩꯇꯦ꯫ ꯑꯗ ꯃꯥꯅ ꯂꯪꯂꯥꯁꯦ ꯆꯤꯡꯊꯣꯛꯑꯒꯅꯦ, ꯀꯌꯥꯝ ꯆꯤꯡꯒꯅꯤ ꯍꯥꯏꯕꯗꯤ ꯃꯗꯨꯃ ꯃꯥ ꯉꯝꯗꯦ꯫ ꯑꯗꯩ ꯃꯗꯨꯅ ꯃꯥꯅ ꯄꯨꯊꯣꯛꯄꯤꯔꯒ ꯂꯪꯂꯥꯁꯦ ꯍꯦꯛ ꯑꯩꯅ ꯑꯗꯨꯐꯥꯎ ꯆꯤꯡꯊꯣꯛ ꯉꯝꯒꯅꯤ, ꯑꯗꯨ ꯑꯩ ꯆꯤꯡꯊꯣꯛꯄꯤꯌꯦ꯫ ꯑꯗꯨꯝ ꯈꯛꯇꯤ ꯑꯩ ꯉꯝꯃꯤ꯫ ꯑꯁꯤꯃꯈꯛꯇꯤ ꯂꯩ꯫ ꯑꯗꯨꯅ ꯑꯩꯈꯣꯏ ꯇꯥꯗꯣꯅ ꯏꯌꯥꯝꯕꯅ ꯍꯥꯏꯔꯝꯃꯦ꯫ ꯑꯁꯦꯡꯕꯗꯣ ꯑꯩ ꯍꯥꯏꯖꯔꯤꯁꯤꯅꯤ꯫ ꯑꯩꯅ ꯀꯔꯤꯒꯨꯝꯕ ꯑꯃ ꯄꯨꯊꯣꯛꯑꯒꯅꯦ, ꯑꯗꯨ ꯑꯩ ꯂꯣꯏꯁꯤꯟꯕꯁꯦ ꯉꯝꯗꯦꯅꯦꯍꯦ꯫ ꯁꯨꯝ ꯏꯕ ꯈꯣꯠꯄ ꯑꯩꯉꯣꯟꯗ ꯏ ꯇꯥꯔꯁꯨ ꯑꯗꯨꯝ ꯁꯥꯡꯗꯣꯛꯈꯤ, ꯁꯨꯝ ꯁꯥꯡꯗꯣꯛꯈꯤ, ꯁꯨꯝ ꯂꯣꯏ ꯉꯝꯗꯦ꯫ ꯑꯗ ꯑꯩ, ꯑꯗꯨꯗꯤ ꯑꯩ ꯂꯣꯏꯁꯤꯟꯕꯤꯒꯦ꯫ ꯑꯗꯨ ꯑꯩꯅ ꯍꯥꯏꯗꯤ ꯈꯔ ꯏꯔꯤꯗꯣ ꯀꯃꯥꯏꯅ ꯇꯧꯔꯒ ꯇꯦꯜꯍꯟꯒꯅꯤ ꯍꯥꯏꯗꯤ ꯁꯕꯁꯇꯦꯟꯁ ꯔꯥꯏꯇꯤꯡ ꯍꯥꯏꯗꯤ ꯏꯪꯂꯤꯁꯇ ꯁꯕꯁꯇꯦꯟꯁ, ꯁꯥꯡꯉꯤꯕ ꯄꯣꯠꯁꯦ ꯇꯦꯜꯍꯟꯕ, ꯑꯇꯦꯟꯕ ꯄꯣꯠꯁꯦ ꯁꯥꯡꯍꯟꯕ ꯉꯝꯕꯁꯦ ꯑꯩꯅ ꯇꯧꯕ꯫ ꯑꯗ ꯃꯥꯅ ꯂꯪꯂꯥ ꯂꯪꯖꯤꯟꯗꯤ ꯄꯨꯊꯣꯔꯛꯀꯅꯤ꯫ ꯑꯁꯤꯒꯨꯝꯕꯁꯦ ꯌꯥꯝ ꯃꯉꯣꯟꯗ ꯍꯩꯅꯩ꯫ ꯑꯗꯨꯅ ꯑꯩꯈꯣꯏꯒꯤ ꯂꯣꯟꯒꯁꯦ ꯅꯣꯡꯁꯤꯡ ꯀꯥꯏꯅ ꯄꯨꯊꯣꯔꯛ, ꯇꯥꯔꯤꯛ ꯀꯥꯏꯅ ꯄꯨꯊꯣꯔꯛꯏꯕ, ꯌꯦꯟꯗꯝ ꯀꯥꯏꯅ ꯑꯩꯈꯣꯏꯒꯤ ꯄ꯭ꯔꯀꯤꯈꯣꯟ ꯑꯩꯈꯣꯏ ꯇ꯭ꯔꯦꯅꯤꯡꯒꯁꯦ ꯌꯦꯟꯗꯝ ꯀꯥꯏꯅ ꯃꯥꯅ ꯄꯨꯊꯣꯛꯑꯝꯃꯦ꯫ ꯁꯤꯒꯨꯝꯕ ꯄꯨꯊꯣꯛꯀꯥꯟꯁꯦ ꯑꯗꯨꯝ ꯍꯩ꯫ ꯑꯩ ꯃꯥꯅ ꯍꯦꯛ ꯄꯨꯊꯣꯛꯄꯗꯒꯤ ꯑꯩꯁꯨꯅꯦ, ꯑꯣ, ꯑꯩꯁꯨ ꯄꯨꯊꯣꯛꯑꯅꯤ ꯍꯥꯏꯅ꯫ ꯑꯩꯁꯨ ꯃꯌꯥꯝ ꯄꯨꯊꯣꯛꯑꯦ, ꯂꯥꯏꯔꯤꯛ ꯑꯣꯏꯅꯕꯨ ꯐꯣꯡꯗꯣꯛꯈ꯭ꯔꯦ꯫ ꯅꯣꯡꯏꯟ ꯏꯔꯣꯜ ꯈꯣꯡꯂꯤꯐꯝ ꯍꯥꯏꯅ ꯂꯥꯏꯔꯤꯛ ꯃꯆꯥ ꯑꯃ ꯄꯨꯊꯣꯛꯑꯦ꯫ ꯃꯥꯅ ꯂꯪꯂꯥ ꯂꯪꯖꯤꯟ ꯑꯃꯅꯤ ꯄꯨꯊꯣꯛꯄꯗꯒꯤ ꯑꯩꯅ ꯑꯆꯧꯕ ꯂꯥꯏꯔꯤꯛ ꯑꯃ ꯑꯣꯏꯅ ꯍꯦꯛ ꯄꯨꯊꯣꯛꯆꯔꯦ꯫ ꯑꯗ ꯃꯥꯒꯤ ꯌꯥꯝꯅ ꯆꯥꯎꯔꯕ ꯍꯥꯏꯗꯤ ꯑꯩꯈꯣꯏꯒꯤ ꯀꯩꯅꯣ ꯂꯩ, ꯑꯕꯗꯥꯟ ꯍꯥꯏꯗꯤ ꯇꯧꯕꯤꯃꯜ ꯂꯩ꯫ ꯑꯁꯤꯃ ꯑꯩ ꯍꯥꯏꯅꯤꯡꯉꯤ꯫ ꯑꯗꯣ ꯑꯩ ꯐꯣꯟꯁꯨ ꯂꯥꯛꯑꯦ ꯃꯇꯥꯡ ꯑꯁꯤꯗ꯫ ꯑꯗꯣ ꯑꯩꯈꯣꯏꯒꯤ ꯑꯆꯥ ꯑꯊꯛ ꯑꯗꯣ ꯄꯨꯊꯣꯛꯄꯤꯔꯣ꯫ ꯑꯗꯣ ꯍꯧꯖꯤꯛ ꯂꯣꯏꯁꯤꯟꯕꯗꯤ ꯐꯔꯦ ꯅꯠꯇ꯭ꯔꯥ? ꯁꯤ ꯂꯣꯏꯁꯤꯟꯕꯅꯤ ꯐꯔꯦ꯫ ꯏꯆꯦ, ꯀꯔꯤꯒꯨꯝꯕ ꯍꯥꯏꯅꯤꯡꯕ ꯂꯩꯔꯒꯗꯤ ꯍꯥꯏꯕꯤꯌꯨ꯫ ꯌꯥꯔꯦ, ꯌꯥꯔꯦ꯫ ꯃꯌꯥꯝ, ꯏꯁꯨꯅ ꯃꯌꯥꯝꯅ ꯑꯁꯨꯛ ꯌꯥꯝꯅ ꯅꯥꯟꯅ ꯐꯖꯕ, ꯅꯤꯡꯊꯤꯕ ꯉꯁꯤꯒꯤ ꯁꯤ ꯊꯧꯔꯝꯗ ꯉꯁꯤ ꯐꯣꯡꯗꯣꯛꯏꯕ ꯑꯣꯖꯥꯁꯤꯡꯅ ꯃꯌꯥꯝꯅ ꯍꯥꯏꯕꯤꯈꯔꯦ꯫ ꯑꯩꯗꯤ ꯀꯔꯤꯁꯨ ꯈꯪꯖꯗꯕ ꯑꯩꯅ ꯀꯔꯤ ꯑꯃꯨꯛ ꯍꯥꯏꯒꯅꯤ? ꯅꯨꯡꯉꯥꯏꯖꯔꯦ꯫ ꯑꯁꯨꯛ ꯌꯥꯝꯅ ꯅꯨꯡꯉꯥꯏꯕ ꯅꯨꯃꯤꯠ ꯑꯁꯦ, ꯑꯗꯨꯅ ꯅꯨꯡꯉꯥꯏꯕ ꯐꯣꯡꯗꯣꯛꯄ ꯏꯕꯨꯡ ꯑꯁꯤꯒꯤ ꯅꯨꯡꯉꯥꯏꯕ ꯅꯨꯃꯤꯠ ꯅꯤꯡꯁꯤꯡꯕ ꯑꯁꯦ ꯆꯍꯤ ꯆꯍꯤꯒꯤ ꯉꯝꯗꯅ ꯑꯩꯁꯨ ꯉꯁꯤ ꯍꯩ ꯑꯃ ꯂꯩ ꯑꯃ ꯀꯠꯆꯕ ꯏꯕꯨꯡ ꯑꯁꯤꯒꯤꯗꯃꯛꯇꯅꯤ ꯍꯥꯏꯗꯨꯅ ꯌꯥꯎꯖꯕ ꯐꯪꯕꯁꯦ ꯑꯩꯍꯥꯛꯀꯤꯁꯨ ꯂꯥꯏꯕꯛ ꯐꯕꯅꯤ꯫ ꯑꯗꯨꯕꯨ ꯃꯇꯝ ꯈꯨꯗꯤꯡꯃꯛꯇ ꯌꯥꯎꯕ ꯉꯝꯕ ꯑꯣꯏꯖꯒꯦ꯫ ꯑꯗꯨꯅ ꯃꯌꯥꯝꯅ ꯄꯨꯛꯆꯦꯜ ꯈꯣꯏꯖꯦꯜ ꯇꯤꯟꯅꯗꯅ ꯅꯨꯡꯁꯤ ꯆꯥꯟꯅꯗꯅ ꯑꯩꯍꯥꯛꯄꯨꯁꯨ ꯌꯥꯎꯕ ꯐꯪꯖꯔꯦ꯫ ꯑꯗꯨꯅ ꯃꯇꯨꯡꯗꯁꯨ ꯑꯁꯤꯒꯤ ꯊꯧꯔꯝ ꯑꯁꯦ ꯌꯥꯝꯅ ꯑꯐꯕ, ꯑꯍꯦꯟ ꯑꯊꯣꯏꯕ, ꯅꯨꯡꯉꯥꯏꯕ ꯊꯧꯖꯥꯜ ꯃꯄꯨ ꯃꯍꯥꯛꯅꯁꯨ ꯄꯤꯕ ꯑꯣꯏꯁꯅꯨ꯫ ꯑꯗꯨꯒ ꯃꯌꯥꯝ ꯄꯨꯝꯅꯃꯛꯅ ꯑꯃꯠꯇ ꯑꯣꯏꯅ ꯅꯤꯡꯁꯛ ꯊꯧꯔꯝ ꯇꯧꯔꯤꯕ ꯑꯁꯦ ꯑꯐꯕ, ꯅꯨꯡꯉꯥꯏ ꯌꯥꯏꯐꯕ ꯅꯤꯕ ꯍꯥꯏꯕꯗꯣ ꯅꯤꯕꯒꯤ ꯃꯊꯧꯅꯤ꯫ ꯑꯗꯨꯅ ꯑꯩꯈꯣꯏꯒꯤꯁꯨ ꯅꯨꯡꯉꯥꯏ ꯌꯥꯏꯐꯕ ꯑꯣꯏꯖꯒꯦ꯫ ꯇꯧꯔꯤꯕ ꯃꯌꯥꯝ ꯄꯨꯝꯅꯃꯛꯅ ꯇꯧꯖꯔꯤꯕ ꯑꯁꯤꯒꯤ ꯃꯍꯩ ꯑꯁꯦ ꯐꯪꯕ ꯑꯣꯏꯁꯅꯨ꯫ ꯏꯕꯨꯡ ꯑꯗꯨꯒꯤꯁꯨ ꯃꯥꯒꯤꯁꯨ ꯅꯨꯡꯉꯥꯏꯕ ꯌꯥꯏꯐꯕ ꯃꯐꯝꯗ ꯃꯄꯨꯒꯤ ꯈꯨꯌꯥꯗ ꯅꯨꯡꯉꯥꯏ ꯌꯥꯏꯐꯅ ꯂꯩꯕ ꯑꯣꯏꯁꯅꯨ꯫ ꯆꯍꯤ ꯆꯍꯤꯒꯤ ꯊꯧꯔꯝ ꯑꯁꯦ ꯄꯥꯡꯊꯣꯛꯄ ꯉꯝꯕ ꯃꯄꯨꯒꯤ ꯊꯧꯖꯥꯜꯗꯒꯤ ꯃꯤꯊꯣꯏ ꯃꯤꯍꯦꯟ ꯑꯣꯏꯕ ꯑꯣꯏꯖꯒꯦ ꯍꯥꯏꯗꯨꯅ ꯃꯄꯨꯒꯤ ꯈꯨꯌꯥꯗ ꯈꯨꯔꯨꯝꯖꯔꯤ꯫ ꯏꯄꯥ ꯏꯄꯨꯒꯤ ꯑꯁꯤꯒꯨꯝꯕ ꯊꯧꯔꯝ ꯇꯧꯕꯁꯦ ꯌꯥꯝꯅ ꯑꯍꯦꯟꯕ ꯑꯊꯣꯏꯕꯅꯤ꯫ ꯌꯥꯔꯦ, ꯌꯥꯔꯦ꯫ ꯑꯩ ꯑꯁꯤꯗ ꯃꯇꯥꯡ ꯈꯖꯤꯛꯇꯪ ꯍꯥꯏꯖꯔꯦ꯫ ꯑꯩ ꯌꯥꯝꯅ ꯍꯥꯏꯕꯁꯨ ꯍꯩꯖꯗꯦ꯫ ꯑꯩ ꯑꯁꯤꯗ ꯁꯨꯝ ꯂꯣꯏꯁꯤꯟꯖꯔꯒꯦ꯫ ꯍꯥꯏꯖꯅꯤꯡꯗꯨꯅ ꯃꯌꯥꯝ ꯃꯐꯝꯗ ꯉꯁꯤ ꯍꯥꯏꯖꯔꯤ꯫ ꯉꯁꯤꯒꯤ ꯊꯧꯔꯝꯁꯤ ꯊꯤꯟꯕꯤꯔꯤꯕ, ꯊꯧꯔꯝ ꯑꯁꯤꯒꯤ ꯊꯤꯟꯕꯤꯔꯤꯕ ꯑꯣꯖꯥꯁꯤꯡ, ꯏꯈꯨꯔꯥꯁꯤꯡ, ꯏꯃꯥ, ꯏꯅꯦ, ꯏꯟꯗꯣꯟꯆꯥ, ꯏꯈꯨꯔꯥ ꯂꯩꯔꯤꯕ ꯄꯨꯝꯅꯃꯛꯄꯨ ꯈꯨꯔꯨꯝꯖꯔꯒ, ꯉꯁꯤꯒꯤ ꯊꯧꯔꯝꯁꯤ ꯌꯥꯝꯅ ꯄꯨꯛꯅꯤꯡ ꯅꯨꯡꯁꯤꯕ, ꯅꯨꯡꯁꯤ, ꯌꯥꯝꯅ ꯅꯨꯡꯉꯥꯏꯖꯩ꯫ ꯑꯩꯈꯣꯏꯅ ꯊꯧꯔꯝ ꯑꯁꯤ ꯄꯥꯡꯊꯣꯛꯅꯤꯡꯏ ꯍꯥꯏꯗꯨꯅ ꯈꯟꯖꯔꯕꯁꯨ, ꯏꯈꯨꯔꯥ ꯑꯅꯤꯒꯤ ꯑꯌꯥꯕ ꯌꯥꯎꯗꯅꯗꯤ ꯑꯩꯈꯣꯏꯇꯅ ꯑꯣꯏꯊꯣꯛꯇꯦ꯫ ꯏꯈꯨꯔꯥ ꯑꯅꯤꯕꯨꯁꯨ ꯍꯟꯅ ꯍꯟꯅ ꯊꯥꯒꯠꯆꯔꯤ꯫ ꯑꯩꯈꯣꯏꯒꯤ ꯏꯄꯥꯅ ꯂꯩꯈꯤꯗꯕꯁꯦ ꯆꯍꯤ 35ꯔꯣꯝ ꯍꯧꯈ꯭ꯔꯦ꯫ ꯑꯗꯨꯕꯨ ꯊꯃꯣꯏꯗꯗꯤ ꯏꯄꯥꯒꯤ ꯅꯨꯡꯁꯤꯕꯗꯤ ꯉꯁꯤ ꯐꯥꯎꯕ ꯀꯥꯎꯗ꯭ꯔꯤ, ꯀꯥꯎꯕꯁꯨ ꯉꯝꯂꯣꯏ꯫ ꯑꯣꯖꯥꯁꯤꯡ ꯑꯃꯗꯤ ꯏꯄꯥꯒꯤ ꯄꯥꯎꯇꯥꯛ ꯏꯄꯥꯅ ꯑꯁꯨꯝꯅ ꯇꯥꯛꯄꯤꯔꯝꯃꯤ, "ꯃꯥꯂꯦꯝꯁꯤꯗ ꯄꯣꯛꯂꯕꯗꯤ ꯀꯔꯤꯒꯨꯝꯕ ꯈꯔ ꯊꯝꯃꯝꯕ ꯇꯥꯏ"꯫ ꯃꯗꯨꯃꯛꯅꯅꯤ ꯉꯁꯤ ꯑꯩꯈꯣꯏꯅ ꯃꯍꯥꯛꯀꯤ ꯇꯦꯜꯂꯕ ꯄꯨꯟꯁꯤ ꯃꯇꯦꯛ ꯈꯔꯁꯤꯗ ꯑꯩꯈꯣꯏꯅ ꯃꯍꯥꯛꯄꯨ ꯅꯤꯡꯁꯤꯡ ꯅꯨꯃꯤꯠ ꯄꯥꯡꯊꯣꯛꯄ ꯉꯝꯂꯤꯕꯁꯤ꯫ ꯃꯍꯥꯛꯀꯤ ꯄꯨꯟꯁꯤ ꯋꯥꯔꯤꯗꯤ ꯑꯣꯖꯥꯁꯤꯡꯅ ꯍꯦꯟꯅ ꯈꯪꯕꯤꯔꯕꯅꯤ꯫ ꯑꯇꯩꯗꯤ ꯀꯩꯁꯨ ꯍꯥꯏꯖꯅꯤꯡꯉꯥꯏ ꯂꯩꯇꯦ꯫ ꯑꯩꯈꯣꯏꯅ ꯑꯉꯥꯡ ꯑꯣꯏꯔꯤꯉꯩ ꯏꯈꯪ ꯈꯪꯍꯧꯗꯅ ꯁꯣꯟꯖꯤꯜꯂꯛꯄꯗꯒꯤ ꯏꯄꯥꯗꯒꯤ ꯈꯪꯒꯗꯕ, ꯍꯩꯒꯗꯕ ꯌꯥꯝꯅ ꯋꯥꯠꯍꯧꯔꯦ꯫ ꯅꯤꯡꯉꯝꯗꯕꯗꯤ ꯀꯌꯥ ꯑꯃ ꯂꯩꯍꯧꯔꯦ꯫ ꯉꯁꯤ ꯃꯆꯥ ꯑꯩꯈꯣꯏꯅ ꯍꯩ ꯂꯩ ꯈꯔ ꯀꯠꯆꯕꯁꯦ ꯃꯄꯨ ꯃꯥꯅ ꯊꯧꯖꯥꯜꯕꯤꯗꯨꯅ ꯃꯍꯥꯛꯀꯤ ꯊꯋꯥꯏꯅ ꯏꯪꯅ ꯆꯤꯛꯅ ꯃꯄꯨꯒꯤ ꯈꯨꯌꯥꯈꯥꯗ ꯂꯩꯖꯅꯕ ꯍꯥꯏꯅ ꯑꯩꯈꯣꯏꯅ ꯈꯨꯔꯨꯝꯖꯔꯤ꯫ ꯈꯨꯔꯨꯝꯖꯔꯤ꯫ ꯑꯗꯣ, ꯀꯩꯅꯣ, ꯅꯣꯡꯉꯥꯜꯂꯁꯤꯅ, ꯑꯗꯨ ꯑꯩ ꯋꯥꯔꯤ ꯑꯃꯈꯛꯀꯣ ꯅꯣꯛꯁꯦꯕ꯫ ꯍꯥꯏꯗꯤ, ꯅꯪꯒꯤ ꯅꯄꯥꯕꯨꯡꯅ ꯍꯥꯏꯗꯤ ꯅꯪꯒꯤ ꯃꯃꯤꯡꯗꯣ ꯅꯣꯡꯃꯥꯏ ꯂꯩꯁꯥ ꯊꯣꯟꯕꯒꯤ ꯑꯍꯥꯟꯕꯗ ꯋꯥꯔꯧꯕꯒꯤ, ꯑꯀꯣꯟꯕꯗ ꯍꯥꯏꯗꯤ ꯍꯔꯥꯎꯕꯒꯤ ꯋꯥꯔꯤ ꯑꯝꯇ ꯍꯥꯏ꯫ ꯃꯥꯅꯦ, ꯃꯥꯅꯦ, ꯑꯩ ꯌꯥꯝ ꯁꯥꯎꯔꯝꯃꯤꯅꯦ꯫ ꯑꯍꯥꯟꯕꯗ ꯑꯩꯒꯤ ꯃꯤꯡꯁꯦ ꯅꯣꯡꯃꯥꯏ ꯂꯩꯁꯅꯥ ꯀꯧꯕꯁꯤꯗ ꯑꯩꯅ ꯈꯔ ꯈꯔ ꯒ꯭ꯌꯥꯟ ꯇꯥꯔꯛꯄꯁꯤꯗ ꯑꯩꯅ ꯁ꯭ꯀꯨꯜ ꯆꯠꯂꯤ, ꯀꯔꯤ ꯃꯤꯡ ꯀꯧꯔꯤ? ꯑꯣꯖꯥꯁꯤꯡꯅ ꯍꯪꯉꯤ, ꯅꯣꯡꯃꯥꯏ ꯂꯩꯁꯅꯥ꯫ ꯍꯦꯛꯇ ꯃꯤꯡꯁꯦ ꯏꯕꯗ ꯕꯅꯥꯟꯁꯦ ꯍꯦꯛꯇ ꯁꯣꯏꯕ, ꯑꯩꯅ ꯍꯦꯛꯇ ꯍꯥꯏꯕ ꯊꯣꯛꯄ꯫ ꯖꯍꯥ ꯏꯃꯥꯟꯅꯕꯅ ꯀꯧꯔꯁꯨ, "ꯀꯔꯤ ꯃꯤꯡꯅꯣꯅꯦ? ꯀꯔꯤ ꯃꯤꯡꯅꯣꯅꯦ?" ꯍꯥꯏꯕꯅꯤ꯫ ꯑꯗꯣ ꯑꯩ ꯂꯥꯛꯑꯒ ꯍꯦꯛꯇ ꯍꯥꯏꯕ, "ꯄꯥ, ꯑꯩ ꯃꯤꯡꯁꯦ ꯑꯣꯟꯊꯣꯛꯎ, ꯑꯩ ꯃꯤꯡꯁꯦ ꯔꯟꯖꯅꯥ ꯀꯧ, ꯔꯟꯖꯅꯥ ꯀꯧ"꯫ ꯑꯁꯤꯇꯅꯤ ꯑꯩꯅ ꯍꯥꯏꯔꯤꯁꯦ, "ꯑꯩ ꯃꯤꯡ ꯑꯣꯟꯊꯣꯛꯎ, ꯔꯟꯖꯅꯥ ꯀꯧ"꯫ ꯑꯁꯤꯇꯅꯤ ꯑꯩꯅ ꯍꯥꯏꯔꯤꯁꯦ꯫ ꯑꯀꯣꯟꯕꯗ ꯅꯪ ꯍꯌꯦꯡ ꯀꯩꯅꯣ, ꯒ꯭ꯌꯥꯟ ꯇꯥꯔꯛꯑꯒ, ꯆꯥꯎꯔꯛꯑꯒ ꯈꯪꯒꯅꯤ꯫ ꯅꯪ ꯃꯤꯡꯁꯦ ꯅꯣꯡꯃꯥꯏ ꯂꯩꯁꯅꯥꯗꯨꯅ ꯐꯖꯔꯤꯃꯤꯅꯦ꯫ ꯁꯤꯒꯩ ꯍꯦꯟꯅ ꯀꯗꯥꯏꯗ ꯑꯩ ꯃꯤꯡ ꯐꯖꯕ ꯂꯩꯗꯣꯔꯤ ꯍꯥꯏꯔꯦ꯫ ꯑꯩꯁꯨ ꯏꯆꯥꯁꯤꯡ ꯂꯣꯏꯅ ꯂꯩꯌꯨꯕ, ꯉꯥꯊꯣꯏꯕꯤ, ꯅꯣꯡꯊꯣꯝꯕ ꯑꯍꯨꯝ ꯃꯈꯥꯏ ꯊꯣꯜꯂꯤ꯫ ꯑꯩ ꯃꯌꯥꯝ ꯑꯩ ꯊꯣꯜꯂꯤ꯫ ꯑꯩꯈꯣꯏꯗ ꯖꯍꯥ ꯊꯣꯜꯂꯝꯃꯦ, ꯊꯣꯜꯂꯝꯃꯦ꯫ ꯑꯩ ꯉꯁꯥꯏꯗꯤ ꯏꯟꯗ꯭ꯔꯀꯨꯃꯥꯔ ꯅꯨꯡꯉꯥꯏꯔꯛꯇ꯭ꯔꯦ꯫ ꯃꯊꯪꯗꯗꯤ ꯑꯩꯗꯤ ꯑꯁꯝꯕꯁꯤ, ꯃꯁꯤ ꯑꯩꯗꯤ ꯑꯩꯈꯣꯏꯒꯤ ꯑꯩ ꯑꯁꯝꯕꯗ ꯃꯤꯡ ꯑꯃꯗꯤ ꯁꯨꯝ ꯂꯩꯖꯩ꯫ ꯏꯁꯝ ꯁꯝꯅ ꯅꯨꯡꯏꯟ꯫ ꯅꯨꯡꯏꯟ ꯑꯁꯤ ꯀꯔꯤꯅꯣ ꯍꯥꯏꯗꯤ ꯑꯁꯣꯝꯗꯁꯨ ꯑꯗꯨꯝ ꯅꯣꯡ ꯍꯥꯏꯗꯨꯅ ꯅꯣꯡ ꯑꯗꯨꯝ ꯇꯥꯕ꯫ ꯏꯟꯗ꯭ꯔꯀꯨꯃꯥꯔꯁꯤ ꯑꯗꯨꯝ ꯇꯥꯕ꯫ ꯅꯨꯡꯏꯟ꯫ ꯅꯨꯡꯏꯟ ꯍꯥꯏꯁꯦ ꯑꯗꯨꯝ ꯇꯥꯕ꯫ ꯐꯔꯦ, ꯂꯣꯏꯁꯜꯂꯣ꯫ ꯐꯔꯦ, ꯑꯗꯨ ꯂꯣꯏꯁꯟꯕꯒꯤ ꯑꯝꯇ ꯂꯦꯞꯄꯣꯅꯦ, ꯃꯌꯥꯝꯁꯦ ꯑꯝꯇ꯫ ꯃꯌꯥꯝ ꯆꯥꯅꯔꯤꯅꯦ꯫ ꯆꯥꯅꯔꯤ꯫ ꯆꯥꯎ ꯆꯥꯎ ꯂꯦꯞꯄꯣ꯫ ꯆꯥꯅꯕ ꯈꯔ ꯆꯥꯅꯔꯦꯗꯅ꯫ ꯂꯣꯏꯔ ꯆꯥꯔꯕꯗꯤ ꯐꯩ, ꯍꯥ? ꯌꯥꯝ ꯆꯥꯅꯗꯦ, ꯃꯌꯥꯝ ꯑꯃ ꯉꯁꯤ ꯑꯩꯁꯦ ꯂꯩꯈꯤꯗ꯭ꯔꯕ ꯏꯌꯥꯝꯕ ꯊꯋꯥꯏꯒꯤ ꯃꯄꯨꯒꯤ ꯂꯩꯀꯣꯜꯗ ꯏꯪꯅ ꯆꯤꯛꯅ ꯌꯥꯏꯐꯅ ꯂꯩꯍꯧꯅꯕꯒꯤꯗꯃꯛꯇ ꯍꯥꯏꯗꯨꯅ ꯑꯩꯈꯣꯏ ꯃꯤꯀꯨꯞ ꯑꯃꯇꯪ ꯇꯨꯃꯤꯟꯅ ꯂꯦꯞꯇꯨꯅ ꯈꯨꯔꯨꯝꯖꯔꯁꯤ꯫ ꯃꯇꯨꯡꯗ ꯑꯩꯈꯣꯏ ꯊꯧꯔꯝ ꯂꯣꯏꯁꯤꯜꯂꯁꯤ꯫ ꯍꯧꯔꯁꯤ꯫ ꯃꯇꯥꯡ ꯑꯁꯤꯗ ꯊꯧꯔꯝ ꯑꯁꯤ ꯂꯣꯏꯁꯤꯟꯖꯔꯦ꯫ ꯉꯁꯥꯏꯒꯤ ꯑꯊꯨꯝꯕꯗꯣ꯫